ꯇꯣ, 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 ꯇꯣ꯫ ꯑꯗꯨꯃꯥꯏꯅ ꯍꯥꯏꯕ ꯇꯥꯔꯗꯤ, ꯌꯨꯝꯁꯤꯕꯨ ꯀꯣꯜꯂꯤꯕꯤ ꯏꯃꯥ ꯏꯃꯣꯏꯅꯨ ꯏꯕꯦꯝꯃꯅ ꯆꯥꯟꯕꯤ ꯅꯨꯄꯤ ꯍꯥꯏꯕꯗꯣ ꯅꯪ ꯁꯣꯏꯗꯅꯃꯛꯀꯤ ꯑꯣꯏꯗꯧꯔꯝꯅꯤ꯫ ꯏꯃꯥ ꯏꯕꯦꯝꯃꯅ ꯆꯥꯜꯂꯤꯕꯁꯤꯒꯤ ꯃꯊꯛꯇ ꯍꯦꯟꯅ ꯆꯥꯜꯂꯛꯅꯕ꯫ ꯆꯠꯂꯣ, ꯆꯥ ꯒ꯭ꯂꯥꯁ ꯑꯝꯇ ꯁꯦꯝ꯫ ꯑꯣ, ꯈꯤꯠ ꯂꯣꯟꯗ ꯂꯣꯜꯂꯨꯔꯒꯦ ꯁꯩꯇ꯫ꯏꯕꯅꯦ꯫ ꯍꯥꯏ, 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 ꯉꯥꯏꯈꯣ꯫ ꯀꯩꯗꯧꯔꯒꯦ? ꯃꯪꯂꯦꯝꯕꯤ, ꯉꯁꯤꯁꯦ, ꯑꯁ, ꯁ꯭ꯀꯨꯜ ꯆꯠꯄꯗ ꯏꯕꯦꯝꯃ ꯒꯥꯔꯤꯁꯨ ꯄꯨꯍꯧꯗ꯭ꯔꯦ, ꯁꯥꯔꯕ ꯅꯨꯡꯁꯥ ꯃꯔꯛꯁꯤꯗꯅꯦ, ꯈꯣꯡꯅ ꯍꯪꯒꯠ ꯍꯟꯗ ꯆꯠꯄ ꯍꯣꯠꯅꯕꯗ ꯋꯥꯕꯗꯁꯨ ꯂꯣꯏꯔꯕ꯫ ꯁꯦ, ꯏꯁꯥꯒꯁꯨ ꯍꯨꯃꯥꯡꯅ ꯄꯨꯂꯨꯞ ꯂꯨꯞꯄꯝꯕꯗ ꯄꯣꯠꯅꯤ ꯁꯦ꯫ ꯀꯣꯠꯁꯦ ꯍꯦꯡꯒꯔꯗ ꯑꯝꯇ ꯌꯥꯜꯂꯨ ꯆꯣ꯫ ꯁꯦ, ꯀꯣꯠꯁꯦ ꯍꯦꯡꯒꯔꯗ ꯌꯥꯜꯂꯝꯃꯣ꯫ ꯍꯦꯡꯒꯔꯗꯨꯗꯤ ꯂꯣꯟꯌꯥꯟ ꯅꯠꯇ꯭ꯔꯥ? ꯅꯠꯇꯦ, ꯀꯣꯠꯇꯣ ꯂꯣꯟꯌꯥꯟ ꯅꯠꯇ꯭ꯔꯕ ꯉꯥꯡꯉꯤꯗꯨꯕꯣ? ꯑꯗꯨꯗꯤ ꯎꯅꯥꯁꯦ ꯎꯆꯨꯛꯇ ꯌꯥꯜꯂꯝꯃꯣ ꯁꯦ꯫ ꯃꯁꯤꯗ ꯑꯩꯅ ꯋꯥ ꯑꯝꯇ ꯉꯥꯡꯅꯤ, ꯃꯥꯅ ꯇꯔꯥ ꯈꯨꯝꯅꯕ ꯍꯣꯠꯅꯅꯤ꯫ ꯃꯁꯤꯒꯤ ꯅꯨꯄꯤꯁꯤꯕꯨ ꯑꯩꯕꯨ꯫ ꯁꯩꯇ, ꯑꯩꯒꯤ ꯂꯥꯏꯕꯛꯁꯦ ꯑꯣꯟꯊꯣꯛꯄꯒꯤ ꯂꯥꯏꯕꯛ ꯍꯥꯏꯕꯗꯨꯅꯤꯗꯀꯣ ꯑꯩꯕꯨ꯫ ꯏꯃꯥ ꯏꯄꯥꯒꯤ ꯃꯅꯥꯛꯇ ꯅꯨꯡꯉꯥꯏꯅ ꯂꯩꯖꯒꯗꯕ ꯑꯩꯕꯨ ꯌꯨꯝ ꯄꯥꯜꯂꯒ ꯅꯨꯡꯉꯥꯏꯔꯅꯤ, ꯅꯨꯡꯁꯤ ꯃꯀꯥꯗ ꯂꯩꯔꯒ ꯅꯨꯡꯉꯥꯏꯅꯀꯣ ꯈꯜꯂꯒ ꯂꯥꯛꯄ ꯑꯩꯁꯦ ꯑꯣꯟꯊꯣꯛꯅ ꯄꯪꯈ꯭ꯔꯖꯥꯠꯅꯤꯗꯀꯣ ꯑꯩ꯫ ꯏꯁ, ꯂꯨꯍꯣꯡꯕ ꯅꯨꯃꯤꯠꯇ ꯃꯈꯣꯏꯅ ꯃꯁꯩꯖꯒ ꯏꯁ, ꯙꯣꯟꯒ ꯊꯤꯜꯂꯦ, ꯏꯁ, ꯕꯦꯟꯒ ꯈꯣꯡꯗꯔꯗ ꯂꯥꯛꯏꯕꯅꯤ꯫ ꯑꯩꯈꯣꯏꯁꯨ ꯙꯣꯟ ꯃꯈꯣꯟꯒꯗꯣ ꯇꯥꯕꯗ ꯏꯁ, ꯍꯔꯥꯎꯔꯗꯅ, "ꯑꯣꯏ ꯃꯥ, ꯂꯥꯛꯑꯦ, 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 ꯂꯥꯛꯑꯦ꯫" ꯑꯩꯁꯤ ꯀꯌꯥꯗ ꯄꯪꯈ꯭ꯔꯕ ꯅꯨꯄꯤꯅꯣꯕ ꯑꯩꯁꯤꯕꯣ? ꯍꯦꯠ! ꯙꯣꯟ ꯍꯥꯏꯅꯨ, ꯂꯥꯡꯗꯦꯟ ꯍꯥꯏꯌꯨꯅꯦ꯫ ꯃꯁꯤꯗꯤ꯫ ꯑꯣ, ꯂꯨꯍꯣꯡꯕ ꯅꯨꯃꯤꯠꯇ ꯅꯨꯄꯥ ꯅꯈꯣꯏꯅ ꯂꯥꯡꯗꯦꯟꯒ ꯊꯤꯟꯗꯅ ꯂꯥꯛꯏꯗꯨꯗꯤ ꯌꯨꯝꯒꯤ ꯌꯨꯝꯕꯨꯔꯦꯝꯕꯤ ꯂꯧꯕ ꯂꯥꯛꯄ꯭ꯔꯥ ꯍꯥꯏꯕꯨ ꯃꯤꯅꯥꯏ ꯂꯧꯕ ꯂꯥꯛꯄ ꯑꯣꯏꯔꯝꯃꯦꯗꯅ꯫ ꯃꯪꯂꯦꯝꯕꯤ꯫ ꯑꯩꯅꯦ, ꯑꯩ ꯁꯨꯝ ꯈꯜꯂꯨ ꯈꯜꯂꯨꯔꯒ ꯑꯩ ꯁꯨꯝ ꯀꯞꯅꯤꯡꯉꯥꯏꯀꯣ ꯑꯩ꯫ ꯅꯪꯁꯨ ꯁ꯭ꯀꯨꯜ ꯍꯜꯂꯛꯄ ꯑꯣꯏꯔꯤꯅꯤ꯫ ꯑꯩꯁꯨ ꯍꯜꯂꯛꯄꯗ ꯉꯥꯏꯔꯤꯗꯅ꯫ ꯍꯜꯂꯛꯄꯁꯨ ꯅꯪꯅ ꯍꯥꯟꯅ ꯍꯜꯂꯛꯑꯝꯃꯤꯕꯅꯦꯕ꯫ ꯆꯥꯗꯣ ꯊꯛꯅꯤꯡꯉꯗꯤ ꯀꯣꯛ ꯂꯣꯜꯂꯒ ꯊꯛꯄꯤꯔꯝ ꯌꯥꯗ꯭ꯔꯣ? ꯑꯩꯒ ꯉꯥꯏ ꯂꯩꯔꯝꯃꯗꯅ꯫ ꯏꯁ! ꯑꯗꯨꯒ ꯃꯥꯒꯤ ꯀꯣꯠꯀꯁꯦ ꯑꯩꯉꯣꯟꯗ ꯌꯥꯟꯁꯤꯜꯂꯨꯆꯣ ꯀꯥꯏꯅ꯫ ꯅꯨꯡꯉꯥꯏꯗꯀꯣ, ꯅꯨꯄꯥ ꯅꯈꯣꯏꯅ ꯅꯨꯡꯉꯥꯏꯕꯁꯦ꯫ ꯔꯣꯜꯁꯦ ꯑꯃꯨꯛꯃꯨꯛ ꯑꯣꯟꯊꯣꯛꯅꯔ ꯅꯪꯅ ꯃꯩꯅꯤꯡꯒꯗꯣ ꯀꯨꯝꯃꯗꯤ ꯐꯗꯧꯕ꯫ ꯍꯥꯏ, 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 ꯍꯥꯏ! ꯀꯩꯅꯣꯅꯦꯍꯦ? ꯏꯃꯣꯏꯅꯨ ꯏꯃꯥꯅ ꯇꯥꯕꯗ ꯁꯥꯎꯒꯗꯕ ꯋꯥ ꯌꯥꯝ ꯉꯥꯡꯉꯤꯗꯅ, ꯍꯥ? ꯑꯗꯨꯒꯨꯝꯕ ꯋꯥꯉꯥꯡ ꯁꯉꯥꯡꯁꯤ ꯅꯪ ꯀꯅꯥꯗꯒꯤ ꯇꯝꯃꯛꯏ? ꯍꯥꯏꯌꯣ꯫ ꯍꯣꯏ, ꯏꯃꯥ ꯏꯃꯣꯏꯅꯨ ꯍꯅꯨꯕꯤ ꯃꯥꯁꯨ ꯈꯤꯠ ꯍꯦꯟꯃꯟꯈ꯭ꯔꯕ ꯍꯥꯏꯕꯗꯨꯅꯤꯗ꯫ ꯑꯩꯃꯥ꯫ ꯀꯅꯥꯅꯕꯨ ꯄꯪꯃꯟ ꯂꯥꯃꯟꯈ꯭ꯔꯦ ꯃꯥꯁꯨ꯫ ꯍꯩ, ꯍꯩ ꯍꯩꯗꯤ ꯇꯧꯍꯩꯗꯦꯅꯦ꯫ ꯍꯪ ꯍꯪ ꯍꯥꯏꯌꯣ꯫ ꯍꯪ ꯍꯪ ꯍꯥꯏꯌꯣ, ꯏꯃꯤ꯫ ꯀꯔꯤꯒꯤ ꯇꯧꯍꯩꯗꯕꯅꯣ? ꯑꯁ꯫ ꯆꯨꯝꯕꯨ ꯆꯨꯝꯗ꯭ꯔꯣ? ꯀꯌꯥꯝꯕꯨꯗꯤ ꯁꯤꯡꯅꯤꯒꯦ ꯃꯗꯨ ꯍꯅꯨꯕꯤꯗꯣ? ꯆꯥꯛꯇꯨꯅ ꯃꯌꯥꯝ ꯑꯃ ꯆꯥꯕ ꯑꯣꯏꯇꯥꯔꯗꯤ ꯋꯥꯈꯜꯗꯣ ꯊꯣꯛꯀꯗꯧꯕ꯫ ꯑꯗꯨꯗꯤ ꯅꯠꯇ꯭ꯔꯦ꯫ ꯆꯥꯛꯅꯦꯅ ꯐꯨꯡꯒꯥ ꯂꯥꯏꯔꯨꯗ ꯆꯝꯐꯨꯠ ꯃꯇꯠ ꯑꯃꯒ ꯆꯥꯛ ꯆꯗꯨꯝ ꯑꯃꯒ ꯆꯥꯕꯗꯨꯅꯗꯤ ꯀꯔꯤ ꯁꯤꯡꯗꯣꯏꯅꯣ? ꯏꯁ, ꯑꯗꯨꯒ ꯅꯨꯄꯤꯅ ꯇꯧꯕꯗꯅ ꯌꯥꯏꯒ ꯌꯥꯗꯦꯒ꯫ ꯏꯃꯥ ꯏꯃꯣꯏꯅꯨꯅ ꯌꯥꯗꯕ ꯅꯨꯄꯤ ꯑꯩꯈꯣꯏꯒꯤ ꯂꯝꯆꯠꯇꯤ ꯃꯌꯥꯝ ꯑꯃ ꯏꯗꯅ ꯍꯛꯇꯅ ꯊꯝꯕꯤꯔꯝꯃꯦ꯫ ꯑꯗꯨꯒ ꯅꯨꯄꯥꯁꯤꯡꯒꯤ ꯂꯝꯆꯠꯅ ꯑꯃꯠꯇꯁꯨ ꯏꯔꯒ ꯊꯝꯕꯤꯔꯝꯗꯦ꯫ ꯃꯗꯨꯒꯤ ꯍꯅꯨꯕꯤ ꯄꯨꯍꯧꯕꯤ ꯍꯤꯗꯥꯛ ꯈꯨꯗꯥꯛꯄꯤꯗꯣ꯫ ꯃꯥꯡꯂꯦꯝꯕꯤ꯫ ꯃꯥ ꯍꯟꯗꯛ ꯏꯃꯣꯏꯅꯨ ꯅꯨꯃꯤꯠꯇ ꯃꯥ ꯉꯥ ꯑꯉꯧꯕ ꯆꯥꯕ ꯂꯥꯛꯀꯅꯤꯗꯅ ꯃꯥ꯫ ꯃꯗꯨꯗ ꯑꯩꯅ ꯐꯥꯔꯒ ꯃꯥ ꯃꯀꯣꯛꯇꯣ ꯕꯥꯁꯃꯣꯟ ꯍꯦꯛ ꯇꯩꯕ ꯉꯝꯗ꯭ꯔꯕ ꯌꯦꯡꯉꯨꯅꯦ ꯑꯩꯅ ꯃꯥ꯫ ꯍꯩ, ꯃꯥꯡꯂꯦꯝꯕꯤ, ꯑꯩꯅ ꯍꯥꯏꯔꯤꯁꯤꯅꯤ, ꯅꯪ ꯆꯥ ꯒ꯭ꯂꯥꯁ ꯑꯝꯇ ꯁꯦꯝꯁꯣ꯫ ꯅꯪ ꯁꯤ ꯅꯪ ꯅꯆꯤꯟꯗꯨ ꯖꯕꯤꯡ ꯖꯕꯤꯡ ꯉꯥꯡꯕ ꯂꯩꯕ ꯅꯪ ꯄꯥꯛ ꯂꯥꯎ ꯊꯥꯖꯤꯜꯂꯛꯇꯅ ꯅꯪ ꯑꯣ, ꯐꯔꯦꯁꯦ, ꯁꯣꯏꯅꯤꯀꯣ꯫ ꯐꯔꯦꯁꯦ꯫ ꯀꯔꯤꯅꯣ? ꯅꯠꯇꯦ, ꯅꯪ ꯉꯁꯥꯏ ꯁ꯭ꯀꯨꯜ ꯆꯠꯂꯨꯕꯗ ꯁꯥꯎꯅ ꯍꯜꯂꯛꯏꯗꯨꯕꯨ ꯀꯅꯥꯒ ꯈꯟꯅꯔꯛꯀꯦꯕ? ꯁ꯭ꯀꯨꯜ ꯍꯥꯏꯅꯣꯏꯃꯤ, ꯃꯍꯩ ꯇꯝꯐꯝ ꯁꯪ ꯍꯥꯏꯒꯗꯕ꯫ ꯑꯣꯖꯥ ꯍꯥꯏꯕꯁꯤ ꯇꯣꯛꯊꯣꯛꯑꯣ, ꯁꯤꯟꯇꯥꯛꯄ ꯍꯥꯏꯒꯗꯕ꯫ ꯑꯁ꯫ ꯄꯔꯦꯡ ꯂꯦꯞꯍꯜꯂꯦ꯫ ꯑꯗꯨꯒ ꯃꯥꯅ ꯑꯉꯥꯡꯁꯤꯡꯗꯨ ꯌꯥꯝꯅ ꯈꯪ ꯍꯩ ꯁꯤꯡꯕꯩ ꯃꯑꯣꯡꯒ ꯂꯧꯔꯗꯅ ꯁꯥꯕꯙꯥꯟ ꯕꯤꯁ꯭ꯔꯥꯝ ꯍꯥꯏ ꯇꯥꯛꯁꯜꯂꯤꯕꯅꯤ꯫ ꯏꯃꯥ꯫ ꯁꯦꯔꯥꯟ ꯇꯨꯔꯥꯟꯗꯣ, ꯂꯣꯟꯌꯥꯟꯗꯣ ꯇꯥꯛꯁꯜꯂꯤꯕ꯫ ꯁꯥꯕꯙꯥꯟ ꯕꯤꯁ꯭ꯔꯥꯝ ꯍꯥꯏꯕꯨ ꯀꯩꯗꯧꯔꯒꯦ ꯑꯗꯨꯕꯣ? ꯑꯩꯃꯥ꯫ ꯅꯠꯇꯦ, ꯃꯤ ꯂꯣꯏ ꯍꯥꯏꯅꯔꯤ ꯃꯌꯥꯝꯗꯨꯗꯤ ꯑꯗꯨꯗꯤ꯫ ꯍꯦ, ꯃꯗꯨ ꯂꯣꯟꯌꯥꯟ ꯀꯧꯏꯅꯦ꯫ ꯑꯣ, ꯑꯗꯨꯗꯤ ꯏꯪꯂꯤꯁꯇ ꯍꯥꯏꯔꯣ꯫ ꯑꯗꯨꯁꯨ ꯃꯤꯔꯣꯟ, ꯑꯗꯨꯁꯨ ꯃꯤꯔꯣꯟ ꯀꯧꯋꯦ, ꯃꯤꯔꯣꯟ꯫ ꯐꯔꯦ, ꯐꯔꯦ꯫ ꯑꯗꯨꯗꯤ ꯑꯩꯈꯣꯏ ꯂꯣꯟꯗꯗꯤ ꯀꯃꯥꯏꯅ ꯍꯥꯏꯗꯣꯔꯤꯕ? ꯅꯠꯇꯦ, ꯁꯥꯕꯙꯥꯟ ꯕꯤꯁ꯭ꯔꯥꯝꯁꯦ ꯑꯩꯈꯣꯏ ꯂꯣꯟꯗ ꯀꯃꯥꯏꯅ ꯍꯥꯏꯗꯣꯏꯅꯣ? ꯑꯃꯨꯛꯇ ꯍꯥꯏꯔꯣ, ꯑꯩ ꯑꯝꯇ ꯇꯥꯒꯦꯁꯦ꯫ ꯑꯩꯈꯣꯏ ꯂꯣꯟꯗ ꯍꯥꯏꯕ ꯇꯥꯔꯗꯤ, ꯁꯥꯕꯙꯥꯟ ꯍꯥꯏꯕ ꯇꯥꯔꯗꯤ, ꯑꯉꯥꯡꯁꯥ ꯀꯔꯥꯡ ꯆꯞ ꯍꯥꯏꯕ꯫ ꯕꯤꯁ꯭ꯔꯥꯝ ꯍꯥꯏꯕ ꯇꯥꯔꯒꯅ, ꯑꯉꯥꯡꯁꯥ ꯀꯔꯥꯡ ꯐꯥꯛ ꯍꯥꯏꯕ꯫ ꯑꯣ, ꯌꯥꯔꯦ, ꯌꯥꯔꯦ, ꯇꯣꯛꯑꯣ, ꯇꯣꯛꯑꯣ, ꯇꯣꯛꯑꯣ꯫ ꯀꯔꯥꯡ ꯆꯞ, ꯅꯠꯇꯤꯌꯦ꯫ ꯀꯔꯥꯡ ꯐꯥꯛ, ꯌꯥꯔꯦ, ꯇꯣꯛꯑꯣ꯫ ꯀꯔꯥꯡ ꯆꯞ, ꯀꯔꯥꯡ ꯐꯥꯛ꯫ ꯌꯥꯔꯦ, ꯇꯣꯛꯑꯣ ꯍꯥꯏꯕ ꯅꯪꯕꯣ꯫ ꯗꯥꯏꯅꯦꯔꯦꯛ ꯍꯥꯏꯕ ꯇꯥꯔꯒꯅ, ꯌꯦꯠꯂꯣꯝꯗ ꯈꯪꯌꯦꯡ ꯌꯦꯡ ꯍꯥꯏꯒꯗꯕ꯫ ꯑꯣ, ꯌꯥꯔꯦ, ꯌꯥꯔꯦ, ꯇꯣꯛꯑꯣ, ꯇꯣꯛꯑꯣ, ꯇꯣꯛꯑꯣ꯫ ꯏꯁ, ꯏꯁ, ꯍꯔꯦ, ꯍꯔꯦ꯫ ꯏꯃꯥ ꯏꯕꯦꯝꯃ, ꯏꯃꯥ ꯏꯕꯦꯝꯃ꯫ ꯑꯁꯤ ꯀꯔꯥꯡ ꯐꯥꯛ ꯀꯔꯥꯡ ꯆꯞꯀ ꯍꯥꯏꯅꯩꯁꯤꯕꯣ, ꯍꯩꯃꯥ? ꯍꯦꯠ, ꯈꯪꯗ꯭ꯔꯗꯤ ꯍꯩꯇ꯭ꯔꯗꯤ ꯍꯩꯅꯅꯕ ꯈꯪꯅꯅꯕ ꯇꯥꯛꯄ ꯇꯥꯕ ꯅꯠꯇ꯭ꯔꯥ ꯅꯪ? ꯅꯠꯇꯦ, ꯁꯤ ꯃꯥꯅ ꯉꯥꯡꯉꯤꯁꯤ ꯀꯔꯤꯅꯣ? ꯑꯩ ꯄꯦꯜꯂꯦꯗꯀꯣ ꯁꯤ꯫ ꯃꯁꯤꯒꯤ ꯆꯤꯡꯒꯟꯕꯤꯁꯤꯗꯤ꯫ ꯑꯣ, ꯑꯗꯨꯃꯥꯏꯅ ꯍꯥꯏꯒꯗꯧꯕ ꯅꯠꯇꯤꯌꯦ꯫ ꯀꯔꯝꯍꯥꯏꯅ ꯍꯥꯏꯗꯣꯏꯕ? ꯑꯩꯈꯣꯏꯁꯨꯅꯦ, ꯑꯉꯥꯡ ꯑꯣꯏꯔꯤꯉꯩꯗ NCC ꯌꯥꯎꯔꯛꯄꯗ ꯌꯥꯝ ꯊꯦꯡꯅꯔꯛꯈ꯭ꯔꯦ꯫ ꯁꯦ, ꯑꯩ ꯐꯖꯅ ꯑꯝꯇ ꯍꯥꯏꯒꯦꯁꯦ꯫ ꯍꯥꯏꯌꯣ, ꯍꯥꯏꯌꯣ꯫ ꯁꯥꯕꯙꯥꯟ ꯍꯥꯏꯕꯗꯤꯅꯦ, ꯆꯦꯛꯁꯤꯟ ꯐꯤꯔꯦꯞ ꯍꯥꯏꯕ꯫ ꯕꯤꯁ꯭ꯔꯥꯝ ꯍꯥꯏꯕꯅꯅꯦ, ꯄꯣꯊꯥ ꯐꯤꯔꯦꯞ ꯍꯥꯏꯕ꯫ ꯁꯨꯃꯥꯏꯅ ꯍꯥꯏꯒꯦꯗ ꯍꯥꯏꯔ ꯃꯥꯅ ꯃꯁꯩꯁꯦ, ꯏꯁ, ꯀꯔꯥꯡ ꯐꯥꯛ, ꯍꯩ, ꯀꯔꯥꯡ ꯍꯩ! ꯐꯥꯛ, ꯀꯔꯥꯡ ꯐꯥꯛ! ꯑꯁ, ꯑꯁ, ꯍꯌꯦꯡ! ꯉꯥꯎꯔꯕ ꯅꯪꯕꯣ? ꯀꯩꯅꯣ ꯅꯪ ꯇꯧꯔꯤꯗꯨꯕꯣ? ꯑꯎꯕ ꯑꯃ ꯎꯔꯒ ꯑꯉꯥꯎꯕꯤꯅꯤ ꯍꯥꯏꯒꯗꯧꯔꯤꯕ꯭ꯔꯥ? ꯀꯔꯤꯅꯣ ꯅꯪ? ꯔꯣꯕꯥꯔꯠ! ꯂꯥꯛꯑꯣ, ꯆꯪꯉꯣ ꯂꯥꯛꯑꯣ꯫ ꯇꯥꯃꯣ, ꯑꯩ ꯂꯥꯛꯆꯔꯤꯌꯦ꯫ ꯏꯕꯨꯡꯉꯣ, ꯒ꯭ꯌꯥꯟ ꯂꯣꯏ ꯃꯥꯡꯉꯦ ꯇꯧꯔꯤꯁꯦ꯫ ꯂꯦꯡꯁꯤꯜꯂꯣ, ꯂꯦꯡꯁꯤꯜꯂꯣ꯫ ꯀꯌꯥꯝ ꯀꯨꯏꯔꯒꯦ ꯅꯪꯕꯨ ꯂꯥꯛꯄ? ꯑꯩꯕꯨꯔꯣ? ꯑꯧ꯫ ꯑꯩꯗꯤ ꯄꯪꯀꯨꯏ ꯀꯨꯏꯖꯗ꯭ꯔꯤꯗ꯫ ꯐꯥꯛ ꯆꯞꯀꯤ ꯃꯇꯥꯡꯗ ꯑꯗꯨꯝ ꯂꯩ꯫ ꯀꯔꯤ ꯍꯥꯏꯗꯣꯏꯅꯣ ꯒ꯭ꯌꯥꯟ ꯑꯃ ꯇꯥꯗ꯭ꯔꯦ꯫ ꯇꯥꯃꯣ꯫ ꯏꯕꯨꯡꯉꯣ꯫ ꯇꯥꯃꯣꯒ ꯃꯥꯂꯦꯝꯕꯤꯒ ꯁꯤꯕꯨ ꯀꯔꯤ ꯋꯥꯔꯤ ꯁꯥꯟꯅꯕꯤꯔꯝꯃꯤꯅꯣ? ꯌꯥꯝ ꯅꯨꯡꯉꯥꯏꯕ ꯃꯨꯗ ꯑꯃꯗ ꯂꯩꯔꯝꯕ ꯃꯥꯜꯂꯦ꯫ ꯏꯕꯨꯡꯉꯣ, ꯁꯨꯃꯥꯏꯅ ꯇꯧꯕ, ꯍꯟꯗꯛꯁꯦ ꯑꯩꯈꯣꯏ ꯈꯨꯟꯒꯤ ꯂꯥꯏ ꯍꯔꯥꯎꯗꯧꯔꯤꯌꯦ꯫ ꯑꯣ꯫ ꯑꯗꯩꯗ ꯑꯃꯁꯦ ꯊꯥꯡ ꯖꯒꯣꯏꯒ ꯁꯥꯕ ꯇꯥꯒꯗꯨ ꯈꯧꯁꯥꯅꯦꯅ ꯁꯨꯝ ꯍꯣꯠꯅꯔꯝꯃꯤꯖꯥꯠꯅꯤ꯫ ꯑꯗꯨꯗꯤ ꯔꯤꯍꯔꯁꯦꯜ? ꯍꯣꯏ, ꯍꯣꯏ꯫ ꯔꯤꯍꯔꯁꯦꯜ ꯇꯧꯔꯝꯃꯤꯕ? ꯑꯗꯨꯃꯥꯏꯅ ꯍꯥꯏꯇꯥꯔꯦ꯫ ꯍꯣꯏ, ꯃꯥꯂꯦꯝꯕꯤ, ꯑꯩ ꯇꯥꯃꯣꯒ ꯅꯣꯏꯅꯤꯁꯦ ꯃꯥꯔꯁꯦꯜ ꯑꯥꯔꯠꯀꯤ ꯔꯤꯍꯔꯁꯦꯜ ꯇꯧꯔꯤꯁꯦ ꯈꯪꯖꯍꯧꯗ꯭ꯔꯦ꯫ ꯉꯥꯛꯇꯪ ꯃꯔꯛꯇ ꯗꯤꯁꯇꯔꯕ ꯇꯧꯈ꯭ꯔꯦ, ꯋꯥꯔꯧꯕꯤꯅꯨꯀꯣ꯫ ꯍꯦ, ꯋꯥꯔꯧꯕꯤ꯫ ꯑꯩꯃꯥ! ꯏꯕꯨꯡꯉꯣ! ꯅꯪꯁꯨ ꯌꯥꯎꯔꯛꯏꯔꯣ? ꯉꯁꯥꯏ ꯃꯈꯩ ꯏꯅꯥꯎ ꯌꯥꯎꯔꯛꯑꯦꯁꯦ ꯅꯌꯥꯝꯕ ꯎꯔꯨꯗ꯭ꯔꯦ, ꯈꯪꯉꯨꯗ꯭ꯔꯦ꯫ ꯅꯪ ꯅꯌꯥꯝꯕ ꯑꯩꯕꯨ ꯂꯥꯟꯅ ꯂꯧꯅꯨꯀꯣ꯫ ꯁꯦ, ꯏꯅꯥꯎꯒꯤ ꯈꯨꯠ ꯁꯣꯛꯀꯦ꯫ ꯍꯣꯏ, ꯏꯃꯥ ꯏꯄꯦꯝꯃ, ꯏꯅꯥꯎꯗꯤ ꯁꯛ ꯌꯥꯝ ꯐꯖꯊꯣꯛꯑꯝꯃꯦꯍꯦ꯫ ꯀꯨꯆꯨꯒꯁꯤ ꯉꯧꯊꯣꯛ ꯉꯧꯗꯅ ꯃꯥꯏꯒꯁꯤ ꯙꯣꯟ ꯙꯣꯟ ꯂꯥꯎꯗꯅ ꯁꯥꯃꯨ ꯃꯆꯥ ꯄꯣꯛꯇ ꯉꯥꯏꯗꯧꯅ꯫ ꯏꯃꯥ ꯏꯄꯦꯝꯃ, ꯅꯅꯥꯇꯣꯟꯗꯤ ꯀꯗꯥꯏ ꯊꯝꯃꯝꯃꯦ? ꯑꯁ, ꯀꯩꯅꯣ ꯃꯥꯅ ꯉꯥꯡꯉꯤꯁꯤ? ꯏꯃꯥ, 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 ꯏꯃꯥ꯫ ꯇꯥꯃꯣ, ꯏꯕꯨꯡꯉꯣ꯫ ꯑꯩꯈꯣꯏ ꯏꯇꯥꯎꯁꯤꯕꯨ ꯍꯥꯟꯅ ꯈꯪꯅꯕꯤꯕ꯭ꯔꯣ? ꯈꯪꯅꯩꯍꯦ! ꯉꯁꯤꯅ ꯑꯍꯥꯟꯕꯅꯤ꯫ ꯑꯁ, ꯅꯪꯒꯤ ꯅꯁꯥ ꯅꯎ ꯌꯥꯝ ꯊꯥꯒꯠꯂꯝꯃꯦ꯫ ꯀꯔꯤ ꯀꯔꯤ ꯍꯣꯠꯅꯔꯤ ꯃꯣꯙꯨꯁꯨꯗꯣꯟ ꯅꯪꯗꯤ? ꯇꯥꯃꯣ, ꯅꯣ, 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 ꯃꯣꯙꯨꯁꯨꯗꯟ ꯍꯥꯏꯕ ꯅꯠꯇꯦ ꯇꯥꯃꯣ, ꯔꯣꯀꯤ ꯍꯥꯏꯕꯅꯤ꯫ ꯔꯣꯀꯤ, ꯔꯣꯀꯤ, ꯔꯣꯀꯤ꯫ ꯑꯣ, ꯔꯣꯀꯤ꯫ ꯑꯩꯈꯣꯏ ꯇꯥꯃꯣꯁꯤꯗꯤ, ꯑꯦ, ꯔꯣꯀꯤ, please don't mind. Yeah, yeah, it's okay, it's okay. ꯅꯪ ꯃꯥꯏꯟ ꯇꯧꯅꯨꯀꯣ꯫ ꯇꯥꯃꯣꯁꯦ ꯃꯍꯧꯁꯥꯗꯩ ꯁꯨꯝ ꯐꯥꯒꯤ ꯖꯣꯒꯥꯏ ꯈꯔ ꯇꯧꯒꯟꯕꯅꯤ, ꯅꯪ ꯃꯥꯏꯟ ꯇꯧꯔꯣꯏꯀꯣ꯫ ꯇꯥꯃꯣ꯫